ꯊꯥꯕꯜ ꯆꯣꯡꯕ ꯆꯠꯇꯣꯔꯦ ꯊꯥꯕꯜ ꯆꯣꯡꯕ ꯆꯠꯂꯝꯗꯥꯏꯒꯤ ꯂꯣꯏꯁꯜꯂꯤ ꯃꯃꯥꯅ ꯑꯗꯣ ꯐꯣꯟ ꯇꯧꯔꯤ ꯃꯥ ꯃꯣꯏ ꯁꯥꯏꯗ ꯂꯂꯩꯃ ꯍꯜꯂꯣ ꯇꯧꯔꯣ ꯂꯂꯩꯃ ꯍꯜꯂꯣ ꯇꯧꯔꯣ ꯃꯣꯏ ꯁꯥꯏꯗ ꯐꯣꯟ ꯇꯧꯔꯤ ꯀꯟꯅ ꯊꯥꯕꯜ ꯆꯣꯡꯕꯒꯤ ꯆꯦꯆꯦ ꯂꯣꯏꯁꯟꯕ ꯂꯣꯏꯔꯦ ꯍꯧꯖꯤꯛ ꯈꯣꯡꯎꯞ ꯇꯣꯡꯁꯤꯜꯂꯤ ꯀꯟꯅ ꯆꯦꯆꯦ ꯑꯝꯇ ꯌꯦꯡꯉꯣ ꯁꯥꯁ ꯋꯥꯎ ꯁꯤꯗꯤ ꯌꯦꯡꯉꯣ ꯂꯣꯏꯁꯟꯕ ꯂꯣꯏꯔꯦ ꯃꯥꯁꯨ ꯍꯧꯖꯤꯛ ꯈꯣꯡꯎꯞ ꯀꯟꯅ ꯇꯣꯡꯁꯤꯜꯂꯤ ꯏꯃꯥꯏ ꯈꯣꯡꯎꯞ ꯑꯉꯧꯕꯗ ꯈꯣꯡꯗꯨꯒꯗꯤ ꯋꯥꯎ ꯈꯣꯡꯗꯤ ꯌꯥꯗ꯭ꯔꯕ ꯆꯦꯆꯦ ꯌꯦꯡꯉꯣ ꯊꯣꯏ ꯑꯦꯛꯇꯤꯡ ꯇꯧꯔꯣ ꯂꯣꯏꯔꯦ ꯆꯣꯡꯕ ꯍꯧꯔꯦ ꯁꯝ ꯄꯨꯟꯕꯤꯔꯒꯦ ꯁꯝ ꯄꯨꯟꯖꯜꯂꯨ ꯁꯤ ꯁꯝ ꯄꯨꯟꯖꯜꯂꯒꯦ ꯑꯩꯈꯣꯏ ꯆꯠꯂꯒꯦ ꯑꯩ ꯃꯥꯏꯖꯦ ꯅꯪ ꯗ꯭ꯔꯦꯁꯇꯣ ꯍꯪꯉꯨꯔꯣ ꯌꯦꯡꯍꯜꯂꯨꯔꯣ ꯑꯩꯈꯣꯏ ꯊꯥꯕꯜ ꯆꯠꯇꯣꯔꯦ ꯂꯩꯊꯣꯔꯣ ꯊꯥꯕꯜ ꯆꯣꯡ ꯆꯠꯇꯣꯔꯕ ꯅꯠꯇ꯭ꯔꯣ ꯌꯦꯡꯉꯣꯁꯦ ꯁꯤꯗ ꯌꯦꯡꯉꯣ ꯍꯜꯂꯣ ꯇꯧꯔꯣ ꯏꯃꯥꯏ ꯐꯣꯟ ꯇꯧꯔ ꯀꯧꯈ꯭ꯔꯦ ꯊꯣꯏ ꯂꯥꯛꯀꯣ ꯌꯦꯡꯉꯣ ꯂꯥꯛꯑꯣ ꯌꯦꯡꯉꯣ ꯁꯤꯗ ꯑꯝꯇ ꯌꯦꯡꯉꯣ ꯁꯤꯗ ꯌꯦꯡꯉꯣ ꯊꯥꯕꯜ ꯂꯣꯏꯔꯦ ꯍꯧꯖꯤꯛ ꯂꯩꯁꯥꯕꯤ ꯍꯧꯗꯣꯔꯦ खर पिकूंगा मालूम है दुगा चावल है ना खुद के apa kiji ya Lelung dah bukit oleh, ada saudara nama. Saudara nama, kau tahu saudara nama ga? Saudara ira, tu yang dulu kaya dengan kali je. Si woi saudara nama kasih. Okay, adamai pare ira ba? Am kita are me. Alhamdulillah, fazil. Jauh